ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝꯅ ꯑꯣꯛꯆꯔꯤ꯫ ꯃꯌꯥꯝꯒꯤ ꯃꯐꯝꯗ ꯀꯔꯤꯒꯨꯝꯕ ꯑꯃꯇꯪ ꯍꯥꯟꯅ ꯁꯦꯡꯗꯣꯛꯆꯒꯦ, ꯃꯗꯨꯗꯤ ꯃꯃꯥꯡꯗ ꯊꯥꯖꯈꯤꯕ ꯂꯩꯍꯧ ꯂꯩꯔꯦꯟ ꯋꯥꯔꯤ ꯑꯗꯨꯒꯤ ꯁꯤꯖꯟ 2ꯗꯤ ꯃꯇꯝ ꯈꯔꯒꯤ ꯃꯇꯨꯡꯗ ꯁꯣꯏꯗꯅꯃꯛꯀꯤ ꯈꯨꯗꯣꯜ ꯇꯝꯖꯔꯛꯂꯒꯅꯤ꯫ ꯍꯧꯖꯤꯛ ꯁꯤꯖꯟ 2 ꯑꯗꯨ ꯏꯕ ꯂꯣꯏꯗ꯭ꯔꯤꯕꯒꯤ ꯃꯔꯝꯅ ꯋꯥꯔꯤ ꯑꯗꯨ ꯍꯧꯖꯤꯛꯇꯤ ꯈꯨꯗꯣꯜ ꯇꯝꯕ ꯉꯝꯖꯈꯤꯔꯣꯏ꯫ ꯑꯁꯤꯒꯤ ꯃꯍꯨꯠꯇ ꯉꯁꯤꯁꯨ ꯄꯨꯗꯨꯅ ꯂꯥꯛꯆꯔꯤ ꯀꯔꯅꯖꯤꯠ ꯂꯥꯏꯇꯣꯟꯖꯝꯅ ꯏꯕ, ꯕꯥꯞꯅ ꯁꯥꯒꯠꯇꯨꯅ ꯏꯕ ꯁꯅꯔꯦꯝꯕꯤ ꯋꯥꯔꯤ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯐꯨꯝ ꯑꯗꯨꯒꯤ ꯃꯊꯛꯇ ꯆꯥꯎꯔꯦꯟ ꯉꯥ ꯌꯥꯏꯔꯤ ꯂꯥꯞꯇꯛꯅ ꯂꯣꯛꯇꯥꯛꯀꯤ ꯏꯄꯥꯛ ꯏꯌꯥꯏꯊꯛꯇ ꯁꯅꯔꯦꯝꯕꯤ ꯍꯤ ꯃꯆꯥ ꯑꯃ ꯍꯣꯟꯗꯨꯅ ꯅꯧ ꯑꯃ ꯄꯥꯏꯔꯒ ꯃꯗꯧꯅ ꯂꯩꯔꯤꯕ ꯃꯥꯏꯀꯩ ꯑꯗꯣꯝ ꯇꯝꯅ ꯂꯥꯛꯏ꯫ ꯁꯅꯔꯦꯝꯕꯤ ꯅꯧꯔꯕꯤ ꯈꯨꯠꯁꯥ ꯑꯗꯨꯅ ꯅꯧ ꯑꯗꯨ ꯄꯥꯏꯗꯨꯅ ꯍꯤ ꯑꯗꯨ ꯇꯞꯅ ꯇꯞꯅ ꯍꯣꯜꯂꯛꯏ꯫ ꯍꯤ ꯑꯗꯨ ꯑꯁꯨꯝ ꯇꯞꯅ ꯇꯞꯅ ꯍꯣꯜꯂꯛꯄꯅ ꯐꯨꯝꯗꯤ ꯑꯗꯨ ꯌꯧꯔꯤ꯫ ꯍꯤ ꯑꯗꯨ ꯃꯐꯝ ꯆꯥꯅ ꯈꯝꯂꯝꯂꯒ ꯁꯅꯔꯦꯝꯕꯤ ꯃꯗꯧꯕꯨ ꯈꯪꯍꯜꯂꯒꯦ ꯍꯥꯏꯗꯨꯅ ꯃꯌꯣꯝ ꯑꯃꯁꯨ ꯄꯨꯔꯒ ꯇꯨꯃꯤꯟꯅ ꯇꯨꯡꯂꯣꯝꯗ ꯆꯪꯉꯛꯏ꯫ ꯑꯗꯨꯒ ꯃꯗꯧꯕꯨ ꯂꯛꯅꯕꯣꯏ ꯈꯪꯍꯟꯕꯣꯏ ꯇꯧꯒꯦ ꯍꯥꯏꯗꯨꯅ ꯀꯤꯍꯟꯒꯦ ꯍꯥꯏꯗꯨꯅ ꯇꯧꯔꯤꯉꯩꯗ ꯆꯥꯎꯔꯦꯟꯅ ꯍꯥꯟꯅ ꯃꯁꯨꯅꯨꯄꯤ ꯂꯥꯛꯏ ꯍꯥꯏꯕꯒꯤ ꯁꯃꯤꯟ ꯑꯗꯨ ꯐꯪꯈꯤꯕꯗꯒꯤ ꯑꯣꯟꯊꯣꯔꯛꯏ꯫ ꯑꯗꯨꯒ ꯍꯥꯏꯔꯛꯏ, "ꯏꯁꯨꯇꯣꯝꯕꯤ ꯂꯥꯛꯏꯗꯅ ꯏꯙꯧꯒꯤ ꯅꯥꯛꯇ꯫ ꯁꯅꯔꯦꯝꯕꯤꯅ ꯃꯤꯅ ꯈꯪꯍꯟꯒꯦ ꯇꯧꯔꯒ ꯑꯃꯠꯇ ꯌꯥꯍꯧꯗꯦꯃꯤ ꯑꯁꯤꯕꯣ꯫ ꯏꯙꯧꯗꯤ ꯑꯩ ꯂꯥꯛꯏ ꯍꯥꯏꯕꯁꯦ ꯀꯃꯥꯏꯅ ꯈꯪꯉꯤꯕ?" ꯆꯥꯎꯔꯦꯟꯅ, "ꯅꯪꯅ ꯍꯣꯜꯂꯛꯄ ꯅꯧꯒꯤ ꯇꯟꯊꯥ ꯑꯗꯣ ꯂꯣꯛꯇꯥꯛ ꯃꯥꯒꯤ ꯏꯊꯛ ꯏꯄꯣꯝꯗ ꯈꯪꯉꯤꯕꯅꯤ." ꯁꯅꯔꯦꯝꯕꯤꯅ, "ꯂꯣꯛꯇꯥꯛ ꯂꯥꯏꯖꯁꯦ ꯌꯥꯝꯅ ꯐꯠꯇꯦꯀꯣ, ꯑꯩꯒꯤ ꯃꯤꯆꯪꯒ ꯆꯪꯗꯦ, ꯑꯩꯗꯤ ꯏꯙꯧ ꯈꯪꯍꯟꯒꯦ ꯇꯧꯔꯒ." ꯆꯥꯎꯔꯦꯟ ꯃꯁꯨꯅꯨꯄꯤꯒꯤ ꯋꯥ ꯑꯗꯨ ꯇꯥꯕꯗ ꯅꯣꯛꯏ꯫ ꯁꯅꯔꯦꯝꯕꯤ ꯄꯩꯊꯣꯛ ꯁꯨꯛꯇꯣꯛꯇꯨꯅ ꯃꯗꯧꯗ ꯑꯣꯏꯅꯖꯩ꯫ ꯉꯥꯏꯍꯥꯛꯇꯤ ꯃꯥꯁꯨ ꯋꯥ ꯑꯃꯠꯇ ꯉꯥꯡꯗꯅ ꯅꯤꯡꯗꯣꯜ ꯄꯣꯝꯗꯨꯅ ꯂꯩꯔꯤ꯫ ꯆꯥꯎꯔꯦꯟ ꯆꯍꯤ ꯌꯥꯝꯁꯤꯜꯂꯛꯄꯒ ꯃꯌꯥꯁꯨ ꯑꯃꯠꯇ ꯌꯥꯎꯗ꯭ꯔꯤ꯫ ꯑꯗꯨꯒ ꯁꯤꯊꯥꯗꯅ ꯃꯁꯨꯅꯨꯄꯤ ꯌꯦꯡꯂꯒ ꯅꯣꯛꯆꯩ꯫ ꯁꯅꯔꯦꯝꯕꯤꯅ ꯍꯥꯏꯔꯛꯏ, "ꯃꯁꯤꯒꯤ ꯍꯅꯨꯕ ꯃꯌꯥ ꯌꯥꯎꯗꯕꯁꯦ ꯌꯥꯝꯅ ꯅꯣꯛꯅꯤꯡꯉ ꯃꯥꯜꯂꯤ ꯃꯤꯅ ꯁꯥꯎꯔꯒ." ꯆꯥꯎꯔꯦꯟꯅ, "ꯁꯥꯎꯕ ꯐꯠꯇ꯭ꯔꯤꯕꯣ ꯏꯁꯨꯕꯣ, ꯑꯣꯟꯊꯣꯛꯅ ꯀꯨꯏꯅ ꯁꯥꯎꯈ꯭ꯔꯦꯗ." ꯏꯁꯨꯅ ꯁꯥꯎꯕꯁꯤ ꯊꯥꯡꯖꯤꯡ ꯆꯤꯡꯁꯥꯡ ꯅꯥꯄꯣꯝꯁꯤ ꯀꯤꯟꯊꯔꯛꯇꯨꯅ ꯂꯣꯛꯇꯥꯛ ꯑꯁꯤ ꯐꯨꯝꯖꯤꯟꯈꯤꯗꯧꯕ ꯃꯥꯜꯂꯤꯗ꯫ ꯆꯥꯎꯔꯦꯟꯒꯤ ꯋꯥꯇꯥ ꯑꯗꯨꯗ ꯁꯅꯔꯦꯝꯕꯤ ꯁꯥꯎꯔꯝꯕ ꯑꯗꯨꯗꯒꯤ ꯅꯣꯛꯊꯣꯔꯛꯏ꯫ ꯑꯗꯨꯒ ꯍꯥꯏꯔꯛꯏ, "ꯑꯩꯁꯦ ꯁꯥꯎꯒꯦ ꯍꯦꯛ ꯇꯧꯕꯒ ꯏꯙꯧꯅ ꯍꯦꯛꯇ ꯑꯩꯁꯦ ꯅꯣꯛꯍꯟꯕ." ꯑꯁꯤ ꯍꯥꯏꯔꯒ ꯃꯁꯨ ꯃꯄꯨ ꯑꯅꯤ ꯑꯗꯨ ꯅꯣꯛꯃꯤꯟꯅꯩ꯫ ꯁꯅꯔꯦꯝꯕꯤꯗꯤ ꯃꯄꯨ ꯀꯧꯕ ꯑꯉꯥꯡ ꯑꯣꯏꯔꯤꯉꯩꯗꯒꯤ ꯍꯩꯅꯔꯛꯂꯝꯗꯦ꯫ ꯑꯗꯨꯅ ꯈꯨꯜ ꯂꯩꯀꯥꯏꯅ ꯀꯧꯅꯕ ꯏꯙꯧ ꯑꯗꯨ ꯑꯗꯨꯃꯛ ꯀꯧꯏ꯫ ꯆꯥꯎꯔꯦꯟꯅ, "ꯏꯁꯨꯕꯨ ꯏꯙꯧꯒꯤ ꯅꯥꯛꯇ ꯆꯠꯂꯨꯅꯤ ꯍꯥꯏꯔꯝꯕ꯭ꯔꯥ? ꯏꯁꯨꯁꯦ ꯂꯩꯁꯥꯕꯤ ꯐꯥꯔꯦꯀꯣ꯫ ꯑꯗꯣ ꯏꯄꯨꯅ ꯏꯁꯨꯒꯤ ꯁꯝꯁꯦ ꯆꯥꯏꯁꯦꯟ ꯎꯞꯄꯒ ꯂꯨꯃꯥꯡ ꯇꯥꯕ ꯁꯝꯂꯥꯡꯁꯦ ꯀꯥꯛꯄꯤꯕ ꯇꯥꯔꯦ." ꯁꯅꯔꯦꯝꯕꯤ ꯃꯗꯧꯅ ꯑꯗꯨꯝꯅ ꯍꯥꯏꯕ ꯑꯗꯨꯗ ꯅꯣꯛꯄꯗ ꯂꯣꯏꯔꯤ꯫ ꯁꯅꯔꯦꯝꯕꯤꯅ, ꯀꯛꯄꯤꯒꯅꯨ, ꯏꯙꯧꯅ ꯀꯛꯑꯕꯗꯤ ꯐꯖꯔꯅꯤ, ꯃꯥꯏꯗ ꯉꯝꯖꯔꯣꯏꯀꯣ." ꯆꯥꯎꯔꯦꯟꯅ, "ꯑꯗꯣ ꯏꯁꯨꯇꯣꯝꯕꯤꯅ ꯂꯥꯛꯄꯕꯨ ꯀꯩ ꯂꯩꯔꯒꯦ?" ꯁꯅꯔꯦꯝꯕꯤꯅ, "ꯑꯩꯁꯨ ꯌꯥꯏꯅꯦ, ꯑꯔꯨꯕ ꯋꯥꯐꯝꯗꯤ ꯉꯁꯥꯏꯗꯒꯤ ꯑꯃꯠꯇ ꯍꯥꯏꯗꯦ, ꯌꯥꯈꯤꯒꯠꯇꯨꯅ ꯂꯩꯔꯤ." ꯁꯅꯔꯦꯝꯕꯤ ꯃꯈꯨꯠꯇ ꯃꯌꯣꯝ ꯑꯃ ꯄꯥꯏꯔꯒ ꯍꯥꯏꯔꯛꯏ, "ꯀꯔꯤ ꯃꯥꯜꯂꯤ ꯏꯙꯧ?" ꯆꯥꯎꯔꯦꯟꯅ, "ꯈꯪꯗꯦꯅꯦꯍꯦ ꯏꯙꯧꯗꯤ." ꯁꯅꯔꯦꯝꯕꯤꯅ, "ꯑꯗꯨꯗꯤ ꯏꯙꯧ ꯑꯩ ꯋꯥ ꯑꯃꯇ ꯍꯪꯒꯦ, ꯉꯁꯤꯁꯦ ꯀꯩ ꯅꯨꯃꯤꯠꯅꯣ ꯏꯙꯧ?" ꯆꯥꯎꯔꯦꯟꯅ, "ꯉꯁꯤꯁꯦ ꯌꯨꯝꯁꯀꯩꯁꯅꯤ." ꯁꯅꯔꯦꯝꯕꯤꯅ, "ꯑꯗꯨꯕꯨꯗꯤ ꯆꯨꯝꯕ, ꯑꯩꯅ ꯍꯪꯂꯤꯕ ꯑꯁꯤꯅ ꯑꯇꯣꯞꯄ, ꯉꯁꯤꯁꯦ ꯀꯔꯝꯕ ꯍꯔꯥꯎ ꯀꯨꯝꯍꯩꯒ ꯇꯥꯔꯝꯒꯗꯕ ꯃꯥꯟꯒꯦ ꯏꯙꯧ?" ꯆꯥꯎꯔꯦꯟ ꯃꯁꯨꯅꯨꯄꯤꯒꯤ ꯋꯥꯇꯥ ꯑꯗꯨꯗ ꯉꯥꯏꯍꯥꯛꯇꯤ ꯈꯟꯖꯥꯟꯅꯩ꯫ ꯑꯗꯨꯕꯨ ꯃꯁꯨꯅꯨꯄꯤꯒꯤ ꯋꯥꯍꯪꯗꯤ ꯄꯥꯎꯈꯨꯝ ꯄꯤꯕ ꯉꯝꯗ꯭ꯔꯤ꯫ ꯆꯥꯎꯔꯦꯟꯅ, "ꯈꯪꯗ꯭ꯔꯦꯗ ꯏꯁꯨꯇꯣꯝꯕꯤ, ꯏꯙꯧꯗꯤ ꯑꯍꯜꯒ ꯑꯣꯏꯁꯤꯜꯂꯛꯄꯒ." ꯁꯅꯔꯦꯝꯕꯤꯅ, "ꯏꯙꯧ ꯉꯁꯤꯁꯦ ꯑꯌꯥꯡꯂꯩꯃ ꯀꯕꯣꯛ ꯆꯥꯏꯕꯤꯒꯤ ꯏꯕꯦꯟꯒꯤ ꯂꯩꯔꯪꯗ ꯀꯕꯣꯛ ꯄꯣꯛꯄ, ꯈꯨꯟꯖꯥꯎ ꯂꯩꯆꯥꯎꯅꯕ ꯀꯕꯣꯛ ꯌꯦꯟꯕ ꯅꯨꯃꯤꯠꯅꯤ, ꯀꯥꯎꯔꯕ꯭ꯔꯥ?" ꯆꯥꯎꯔꯦꯟꯅ, "ꯏꯍꯦ, ꯏꯙꯧꯗꯤ ꯑꯍꯜꯒꯤ ꯃꯇꯝ ꯑꯣꯏꯔꯗꯨꯅ ꯀꯥꯎꯈ꯭ꯔꯦꯗꯅ꯫ ꯆꯤꯉꯨ ꯊꯥꯡꯖꯤꯡ ꯃꯁꯥꯅꯧ, ꯇꯥꯂꯣꯏ ꯑꯇꯣꯝꯕꯤ, ꯑꯌꯥꯡꯂꯩꯃ ꯄꯥꯟꯊꯣꯏꯕꯤ, ꯃꯗꯨ ꯊꯣꯡꯅꯥꯡ ꯂꯩꯃ, ꯊꯥꯕꯤꯔꯦꯜ ꯁꯤꯂꯣꯏꯅꯕꯤ, ꯀꯨꯝꯖꯥ ꯀꯨꯝꯁꯤꯡ ꯊꯥꯒꯣꯟꯅꯕꯤ, ꯑꯌꯥꯡꯂꯩꯃ ꯏꯕꯦꯟꯒꯤ ꯀꯕꯣꯛ ꯆꯥꯏꯕ ꯅꯨꯃꯤꯠ ꯑꯣꯏꯔꯦꯀꯣ ꯉꯁꯤꯁꯦ." "ꯑꯣ ꯅꯨꯡꯁꯤꯗ." ꯁꯅꯔꯦꯝꯕꯤꯅ, "ꯏꯙꯧꯒꯤ ꯀꯕꯣꯛ ꯄꯣꯔꯛꯂꯤꯅꯤ꯫ ꯏꯙꯧ ꯀꯕꯣꯛꯁꯦ ꯆꯥꯔꯒ ꯏꯙꯧ ꯅꯥꯕ ꯐꯔꯣ, ꯄꯨꯟꯁꯤ ꯅꯨꯡꯁꯥꯡꯅ ꯍꯤꯡꯉꯨꯀꯣ." ꯁꯅꯔꯦꯝꯕꯤꯅ ꯀꯕꯣꯛ ꯑꯗꯨ ꯃꯗꯧꯗ ꯏꯟꯕꯤ꯫ ꯆꯥꯎꯔꯦꯟ,
Mamittagi mapi taana masugi wa adu tabada macha mamauna bidairabasu Sanarembina madau Chauren budi asuki matik luna tauzai Chauren naha oiringai maiba sarami pena khongi laitingi maramda loinamak khanghai adubu migi fattanaba thabakti nongmata tawrakti ahalgi matam oiraklaba matam asida macha mamauna thoiraktrei aduna mahak phumdi asida topna leikhibani masu mapu ani adu yamna nungaina phumdi mathakta sariba khangpok sang macha ani adugi manungda leirami Sanarembina ngehak leiraga sang adugi manungda tauba yaba thabak khara amasu adumak taubirami chatlamdagi matamni numit adusu tarakadori masubu nungsina yengaga Chauren hairei Chaurenna idawna tambiba moirang kanglei roldo saglao Sanarembina idaw aidi kaya haidiye numidang waigido oina saglaki Chaurenna numidang waigido tamandana idawdi nakongsi itareda idawna haiba indrabadi hayeng wai idawna sikrabada idawgi lubakto piroiko lubak manungda yauba tawdrido nangna yamna pamjai haibado Sanarembina aikhoi idawgi hongnabi tawredo as hek hairugana sibe hekta haiba hekta palakpa adumaina hainuba idaw ai thawai nungaiti ai kapningakadore aina kaplabadi loktak laijase pathokpa soiraroi idaw sibado amuk pallanu moirang kangleiroldo oina saklageba ado idaw isei ahobado kaukre amukta hairo toro khumu thokpi haibra Chauren masugi wahi adu tabada noksai Chaurenna toro nangdi nasakne ithi thiradana phajaba nupaga su pamli boy haibani khumu thokpi haibanati isu tombi aina tambi kaina hairabadi aidi althong asida choptana siba tare masu mapu ani adu harau harauna pat mayai aduda lairiba phumti adugi mathakta khangpok sang manung aduda isei sakminarami Sanarembi leisabi phare chahi kun mapung phare adubu madogi mamittadi angang oina adumak uri Sanarembi numit tasilakpaga hi adu tongduna moirang khulak panglakli hi adu lairai mapal hek yobaga Sanarembi ki mama pokpi makhwang metlaga yamna saungna leiri Sanarembi su nungairambaga loina mangkri mamagi suktokpa maithong adu ubada tumina hi adu khamaga mafam saba ama yengaga lairai mapal tamna kakhalai pakpina maithong adu isuksukna hairei saurangnana aidi khangabani ngasaina asi thoknani haibase chatki kaina hairam taklamba nati lona chengmang hekta mangbaneba chawrak sanglaklabanina ithakareba Sanarembina idawgi manakta chatpani kayam kairagi pakpina karigi idaw kanagi idaw hara thungba kumlaina puraba miotpa siba yarabasu hojik phauba sidaba makai mamanaba homin kaminarpa makaidi chahi kumon phauba loikri aduga mana masida aikhoibu otuna lairiba Sanarembina imana ngangidubu imasu adum naha oituna leigadoribro mapok asimagi pakpina nasindu khumakanu matung manau lokta kumlamlaba nakrangdo segairaga yaipau phaugadabani khangu maibani maiba nadause araiba minati minane tu hangkoinariba nang angang oiri khangkhiroi karigi kunung isei karigi khulang isei macha mamongni haibada imaisi moirang khulak asida thampham leiti madu khangna chatlu nangsu Sanarembi makhatana mamaga unsinnadri Sanarembi madau landi haiba khangi mahaki madau adu ibudau moirang thangjing haraubada pena khongtuna moirang miyanggi aphaba thabak tawrami mahaki madausi maibasu sarami apom atang ana ayak tawbada maiba chawrinda chatlu hainaribani naha oiringaida mapal pharingaida tamba yaba machak maral kaya amasu tansin khirami matam aduda mahaki mi watamdi al matam oiraklaba khuru soraklaba matam masida paisa thoglakpa walakpa matam masidadi macha mamauna pijaningdri macha mamaugi mawong matau adu sajat lichat adu hainatraduna Chauren hanu thangda tongana sakhibani mathanta topna khangpok sang aduda mahak lakhibani numit kharanigi matungda khangpok sang adugi manungda Chauren siduna leiramba adu thengnari
mahaki matam loireduna tayongpan adu thadokri amung yaithong kumkri sajik matung inkri thaba mamai waikri sanarembi mapu chawre leikhidabada hikna kapi madawna hairamba wahi ama itattatana ningsingi poklabadi siba tabani ahuba leirabadi aroibasu leiba tai sigadaba ngaktani ahan akongi wani nongma natraga nongmadi asiba mana akhoi lawba lakani punsi simagi kaptunasu leikhidraba mahaki madau chawrendi halaklaroi sagai natai yamung manung sangduna chawrengi mathau mangam adu loina loikre tha ani hokre adubu chawrengi chahi kumondi watlibani madawna manung matam chana leikhidrabada tumba yaramdi chaba yaramdi leikhidraba madawgi wakhalda mikup amata phauba mahak madawbu ningsingdaba yaukhidi sajibu thana taramdai phairel thanadi sidarakpa anigi lonaba matamni chahi hogadaba sajibu chairaubagi mi ayamba irang langi adubu sanarembidi mayamna langba aduda yauramdi mayam adudagi tokhaina mahaki ka adugi manungda adumak leirammi maupa nupa moramba mahaki kada changai moramba mahaki makutta takhet lei khara pairaga changai morambana iche yengoto aina ichegi takhet lei heglakli isedi nachom sinbado yamna pamjabadai sanarembi maupana hairiba adu tarabasu thoina khanjiludi sanarembi tuminna tasinduna mahaki kangthol aduda mangduna famduna leiri morambana ise kaydorage nangbo ise asi haiduna giri taklaba adudadi wakhal nungaitaba kaya adu thadokthuna maupana hairiba aduda amuk khumai sanarembina takhele asidi onthokna phajakreda hoi nachom semlaga chillagi napada thelagi haujikti ise nachomse semningdri horen wai semga thelagi morambana hoi ise morambasu machena harauna lehauba aduda masu wakhal khara nuaijari nahan makhai machena tuminna kaada ungduna leiba adu masida sukthoklaga leibasu mahadi nuaijabanati morambana masebu mikup amata oirabasu nokhanaba hotnajabani makhoi madau adu chawrenbusu yamna luna ningjabani morambaga sanarembiga khenaba asi supnatangi chahi ahum khaktani masin mokpa yamna nungsinai ahuba amata leibada yena tuna saminaba adubu hantak tha khara asi madau hek leikhidabadigi sanarembigi momon minok adu mangkhraba momon minok adubu hanjinaba hotnajabani numit adugi numidangni imung aduda leiba mi ayamba chara saba loiduna tumna hipnaba matamni sanarembigi mapa wangamba mama pakpi maupa morambaga sanarembidi tumthabaga yaramdi numidang hek oirakpaga madawna liramba wari kaya ama hekta mapai atiyada paishilakpa lasilgumna mahaki wakhalda pukningda hekta lupsin khirami madawna liramba thungawri kaya ama tumlamdai oiraga hekta ningsingi numit ado mahak tumlambadagi khanghaudana mahakna hipliba kangthol adudagi haugalai nahan makhai manadaba mawongda karomdagino khalakpa wakhalno khangdi madawna hiplamba ka aduda changkhri madawna seksina thamjaba tarang amuba aduda munna yengi aduga ngihak wakhal tawi tarang amuba adu solonduna thamba adu ubada tarang adugi manungda puya kaya ama amadi lairembi chingu lai mayam ama kauba ngamba tawdri makhol tabadata lairembi kayabu mathung marang hohanba ngamba tawdrini madawna hinglingaida sanarembina tawdri makhol taningi haibada madaw aduna hek khongi aduga amuksu sanarembibu mahaki madawna tawdri khongba adusu tambi khirami aduga mahaki madawna hinglingai matamda numidangda tawdri khongba asisu phati haiba asimasu takpirami karigumba khongba tarabadi lai makhol adu tabada adubu sanarembi madawna numidangda khongunu haiba adumadi sanarembi amuba tarang adu hangtok ningbana madawna mangonda sinaramba taklamba
ꯇꯔꯪ ꯑꯗꯨꯒꯤ ꯁꯣ ꯑꯃꯨꯕ ꯑꯗꯨ ꯀꯣꯏꯊꯤ ꯊꯤꯕ ꯍꯧꯔꯛꯏ꯫ ꯁꯅꯔꯦꯝꯕꯤ ꯈꯪꯅꯤꯡ ꯅꯤꯡꯁꯤꯡꯉꯛꯏ ꯃꯗꯧꯅ ꯆꯦꯛꯁꯤꯟꯅ ꯊꯝꯖꯕ ꯁꯣ ꯊꯝꯐꯝ ꯑꯗꯨ, ꯃꯗꯧꯒꯤ ꯂꯨꯈꯨꯝꯗ ꯂꯩꯔꯤꯕ ꯌꯨꯝꯕꯤꯗ ꯁꯥꯕ ꯁꯦꯝꯐꯨ ꯑꯗꯨꯗ ꯃꯈꯨꯠ ꯑꯗꯨꯅ ꯍꯨꯝꯖꯤꯜꯂꯒ ꯌꯦꯡꯉꯤ꯫ ꯃꯤꯀꯨꯞ ꯈꯔꯒꯤ ꯃꯅꯨꯡꯗ ꯇꯔꯪꯗ ꯂꯣꯜꯂꯤꯕ ꯁꯣ ꯑꯗꯨ ꯍꯥꯡꯗꯣꯛꯅꯕ ꯁꯣꯖꯩ ꯑꯗꯨ ꯊꯤꯕ ꯐꯪꯂꯤ꯫ ꯁꯣꯖꯩ ꯑꯗꯨꯕꯨ ꯎꯕꯃꯛꯇꯗ ꯃꯊꯨꯡ ꯃꯔꯥꯡ ꯍꯧꯏ꯫ ꯁꯣ ꯑꯗꯨ ꯍꯦꯛ ꯐꯪꯕꯒ ꯃꯁꯥ ꯑꯗꯨ ꯂꯥꯡꯇꯛꯅꯕꯅ ꯂꯣꯏꯔꯤ꯫ ꯇꯔꯪ ꯑꯃꯨꯕ ꯑꯗꯨ ꯍꯥꯡꯗꯣꯛꯅꯕ ꯁꯣ ꯑꯗꯨ ꯍꯦꯛ ꯄꯥꯏꯕꯒ ꯃꯗꯧꯅ ꯍꯥꯏꯔꯝꯕ ꯑꯗꯨ ꯈꯪꯅꯤꯡ ꯅꯤꯡꯁꯤꯡꯉꯛꯏ꯫ ꯇꯔꯪ ꯑꯃꯨꯕꯗ ꯌꯥꯎꯔꯤꯕꯁꯤꯡꯁꯦ ꯏꯁꯨꯇꯣꯝꯕꯤꯒꯤ ꯉꯥꯛꯇꯅꯤ, ꯀꯅꯥꯃꯠꯇꯒꯤ ꯅꯠꯇꯦ꯫ ꯇꯧꯗ꯭ꯔꯤ ꯑꯁꯤꯁꯨ ꯅꯪꯒꯤꯅꯤ, ꯀꯅꯥꯃꯠꯇꯒꯤ ꯅꯠꯇꯦ꯫ ꯁꯅꯔꯦꯝꯕꯤ ꯁꯣ ꯑꯗꯨ ꯄꯥꯏꯔꯒ ꯇꯔꯪ ꯑꯃꯨꯕ ꯂꯩꯔꯤꯕ ꯃꯄꯥ ꯇꯝꯅ ꯆꯪꯉꯛꯏ꯫ ꯇꯔꯪ ꯑꯃꯨꯕ ꯑꯗꯨ ꯂꯩꯕꯛ ꯑꯍꯨꯝꯂꯛ ꯀꯠꯂꯒ ꯁꯣ ꯑꯗꯨꯅ ꯂꯣꯜꯂꯤꯕ ꯑꯗꯨ ꯍꯥꯡꯗꯣꯛꯏ꯫ ꯅꯨꯃꯤꯗꯥꯡ ꯑꯗꯨꯃꯛꯇꯗ ꯃꯗꯧꯅ ꯁꯤꯟꯅꯔꯝꯕ ꯄꯣꯠꯂꯝ ꯀꯌꯥ ꯑꯃ ꯃꯐꯝ ꯆꯥꯅ ꯆꯥꯅ ꯇꯔꯪ ꯑꯗꯨꯒꯤ ꯃꯅꯨꯡꯗ ꯌꯥꯎꯔꯝꯕ ꯑꯗꯨ ꯊꯦꯡꯅꯔꯤ꯫ ꯁꯅꯔꯦꯝꯕꯤ ꯇꯧꯗ꯭ꯔꯤ ꯑꯗꯨ ꯌꯥꯎꯕ꯭ꯔꯥ ꯍꯥꯏꯗꯨꯅ ꯀꯣꯏꯊꯤ ꯊꯤꯕ ꯍꯧꯔꯛꯏ꯫ ꯏꯀꯣꯟ ꯀꯣꯟꯕꯗ ꯈ꯭ꯋꯥꯏꯗꯒꯤ ꯃꯈꯥ ꯏꯊꯪ ꯊꯪꯕꯗ ꯐꯤ ꯃꯆꯥ ꯑꯃꯗ ꯆꯦꯠꯅ ꯌꯣꯝꯁꯤꯟꯗꯨꯅ ꯇꯧꯗ꯭ꯔꯤ ꯊꯝꯃꯝꯕ ꯑꯗꯨ ꯊꯦꯡꯅꯔꯤ꯫ ꯇꯧꯗ꯭ꯔꯤ ꯑꯗꯨ ꯍꯦꯛ ꯐꯪꯕꯗ ꯁꯅꯔꯦꯝꯕꯤ ꯍꯔꯥꯎꯕꯅ ꯃꯥꯏꯊꯣꯡ ꯑꯗꯨ ꯃꯣꯃꯣꯟ ꯃꯤꯅꯣꯛ ꯇꯝꯂꯝꯃꯤ꯫ ꯑꯗꯨꯕꯨ ꯑꯃꯨꯛꯁꯨ ꯍꯔꯥꯎꯕ ꯑꯗꯨ ꯃꯤꯠꯂꯨ ꯄꯤꯔꯥꯡ ꯂꯣꯏꯅꯔꯛꯏ꯫ ꯃꯍꯥꯛꯀꯤ ꯃꯇꯧꯅ ꯇꯧꯗ꯭ꯔꯤ ꯑꯗꯨꯕꯨ ꯌꯥꯝꯅ ꯆꯦꯛꯁꯤꯟꯅ ꯊꯝꯖꯔꯝꯕ ꯑꯗꯨ ꯁꯅꯔꯦꯝꯕꯤ ꯇꯔꯪ ꯑꯗꯨ ꯁꯣ ꯂꯣꯟꯁꯤꯜꯂꯤ꯫ ꯑꯗꯨꯒ ꯑꯃꯨꯛ ꯁꯣ ꯑꯗꯨ ꯃꯗꯧꯒꯤ ꯂꯨꯈꯨꯝꯗ ꯂꯩꯕ ꯋꯥꯒꯤ ꯌꯨꯝꯕꯤꯅ ꯁꯥꯕ ꯁꯦꯝꯐꯨ ꯑꯗꯨꯗ ꯑꯃꯨꯛ ꯍꯥꯞꯆꯤꯟꯈ꯭ꯔꯤ꯫ ꯇꯧꯗ꯭ꯔꯤ ꯑꯗꯨꯇꯅꯤ ꯃꯍꯥꯛꯅ ꯂꯧꯊꯣꯛꯍꯧꯕ ꯂꯩꯔꯤꯕ ꯀꯥ ꯃꯥꯄꯜ ꯆꯥꯎꯕ ꯃꯩꯇꯩ ꯌꯨꯝꯖꯥꯎ ꯑꯗꯨꯒꯤ ꯃꯅꯨꯡꯗ ꯇꯣꯞꯅ ꯇꯣꯞꯅ ꯃꯍꯥꯛꯀꯤ ꯀꯥ ꯇꯣꯉꯥꯟ ꯇꯣꯉꯥꯟꯅ ꯀꯥ ꯂꯩꯅꯩ꯫ ꯁꯅꯔꯦꯝꯕꯤꯒꯤ ꯇꯣꯞꯅ ꯂꯩꯕ ꯅꯤꯡꯉꯣꯜ ꯀꯥ ꯑꯗꯨꯗ ꯇꯧꯗ꯭ꯔꯤ ꯑꯗꯨ ꯄꯨꯁꯤꯟꯗꯨꯅ ꯁꯅꯔꯦꯝꯕꯤ ꯍꯔꯥꯎ ꯍꯔꯥꯎꯅ ꯆꯪꯉꯛꯏ꯫ ꯃꯍꯥꯛꯀꯤ ꯅꯨꯡꯉꯥꯏꯕ ꯃꯪꯂꯥꯟ ꯑꯗꯨꯗ ꯑꯐ ꯐꯠꯇ ꯈꯟꯊꯍꯧꯗꯅ ꯇꯧꯗ꯭ꯔꯤ ꯑꯗꯨ ꯈꯣꯡꯂꯒꯦ ꯅꯨꯃꯤꯗꯥꯡ ꯑꯗꯨꯗ ꯍꯥꯏꯗꯨꯅ ꯆꯞ ꯆꯥꯅ ꯂꯦꯞꯄꯤ꯫ ꯃꯗꯧꯅ ꯅꯨꯃꯤꯗꯥꯡꯗ ꯇꯧꯗ꯭ꯔꯤ ꯈꯣꯡꯕ ꯑꯗꯨ ꯐꯠꯇꯦ, ꯂꯥꯏ ꯏꯜꯂꯤ ꯍꯥꯏꯔꯝꯕꯒ ꯁꯅꯔꯦꯝꯕꯤꯗꯤ ꯂꯣꯏꯅ ꯀꯥꯎꯈ꯭ꯔꯤ꯫ ꯏꯃꯨꯡ ꯑꯗꯨꯗ ꯂꯩꯔꯤꯕ ꯃꯤꯑꯣꯏ ꯑꯌꯥꯝꯕ ꯂꯣꯏꯅ ꯇꯨꯝꯊꯈ꯭ꯔꯕꯅꯤ꯫ ꯏꯁꯤꯁꯤꯅ ꯇꯨꯝꯊꯈ꯭ꯔꯦ꯫ ꯃꯇꯝꯁꯨ ꯇꯞꯅ ꯇꯞꯅ ꯈꯥꯝꯕ ꯌꯥꯗꯅ ꯑꯁꯨꯝ ꯊꯦꯡꯖꯤꯜꯂꯛꯏ꯫ ꯑꯍꯤꯡ ꯅꯣꯡꯌꯥꯏ ꯆꯞ ꯆꯥꯅꯅꯤ꯫ ꯁꯅꯔꯦꯝꯕꯤ ꯇꯧꯗ꯭ꯔꯤ ꯑꯗꯨ ꯇꯞꯅ ꯇꯞꯅ ꯈꯣꯡꯕ ꯍꯧꯔꯛꯏ꯫ ꯑꯃꯨꯛꯁꯨ ꯇꯧꯗ꯭ꯔꯤ ꯃꯈꯣꯜ ꯑꯗꯨ ꯇꯥꯔꯒ ꯏꯃꯨꯡꯒꯤ ꯇꯨꯝꯂꯝꯕꯁꯤꯡ ꯑꯗꯨ ꯑꯃꯨꯛ ꯃꯤꯀꯞ ꯊꯣꯛꯂꯛꯄ ꯇꯥꯔꯦ ꯍꯥꯏꯗꯨꯅ ꯇꯧꯗ꯭ꯔꯤ ꯑꯗꯨ ꯈꯣꯟꯊꯥꯡ ꯄꯤꯛꯅ ꯈꯣꯡꯉꯤ꯫ ꯇꯧꯗ꯭ꯔꯤ ꯑꯗꯨꯒꯤ ꯅꯨꯡꯁꯤꯔꯕ ꯃꯈꯣꯜ ꯑꯗꯨꯗ ꯃꯥꯗꯤ ꯏꯔꯥꯡ ꯂꯥꯡꯉꯤ꯫ ꯃꯤꯁꯨꯝꯂꯕ ꯃꯈꯣꯜ ꯑꯗꯨꯅ ꯁꯅꯔꯦꯝꯕꯤꯒꯤ ꯊꯃꯣꯏ ꯑꯗꯨ ꯁꯨꯝꯍꯠꯂꯤ꯫ ꯃꯗꯧꯕꯨ ꯅꯤꯡꯁꯤꯡꯗꯨꯅ ꯇꯧꯗ꯭ꯔꯤ ꯑꯗꯨꯒꯤ ꯅꯨꯡꯉꯥꯏꯔꯕ ꯏꯄꯥꯛꯇ ꯅꯣꯡꯄꯥꯟ ꯑꯣꯟꯗꯨꯅ ꯃꯍꯥꯛꯇꯤ ꯇꯥꯏꯕꯪ ꯑꯃꯗ ꯇꯥꯎꯗꯨꯅ ꯂꯩꯔꯤ꯫ ꯑꯁꯨꯝꯅ ꯃꯍꯥꯛꯅ ꯇꯧꯗ꯭ꯔꯤ ꯑꯗꯨꯕꯨ ꯈꯣꯡꯕ ꯂꯦꯞꯇꯕꯅ ꯑꯍꯤꯡꯒꯤ ꯄꯨꯡ 12 ꯆꯞ ꯆꯥꯅ ꯇꯥꯔꯤ꯫ ꯄꯨꯡꯖꯥ ꯑꯗꯨꯃꯛꯇꯗ ꯂꯥꯏ ꯈꯨꯟꯗꯤꯟꯅꯕ ꯃꯇꯝꯒ ꯑꯣꯏꯕꯒ ꯇꯧꯗ꯭ꯔꯤ ꯃꯈꯣꯜ ꯑꯗꯨ ꯇꯥꯕꯗ ꯈꯨꯜ ꯂꯩꯀꯥꯏ ꯑꯗꯨꯗ ꯂꯩꯕ ꯂꯥꯏꯐꯝ ꯇꯤꯟꯐꯝ ꯀꯌꯥꯗ ꯈꯨꯟꯗꯤꯟꯅꯗꯨꯅ ꯂꯩꯕ ꯂꯩꯌꯥꯝ ꯑꯗꯨ ꯃꯅꯥꯀꯣꯡ ꯑꯗꯨ ꯊꯥꯡꯒꯠꯂꯗꯨꯅ ꯇꯥꯔꯤꯕ ꯇꯧꯗ꯭ꯔꯤ ꯃꯈꯣꯜ ꯑꯗꯨ ꯀꯗꯣꯝꯗꯒꯤꯅꯣ ꯍꯥꯏꯗꯨꯅ ꯂꯩꯌꯥ ꯄꯨꯝꯕ ꯑꯗꯨ ꯀꯣꯏꯊꯤ ꯊꯤꯕ ꯍꯧꯔꯛꯏ꯫ ꯑꯁꯣꯝꯗꯅ ꯁꯅꯔꯦꯝꯕꯤꯁꯨ ꯇꯧꯗ꯭ꯔꯤ ꯑꯗꯨ ꯈꯣꯡꯕ ꯂꯦꯞꯂꯝꯗꯦ꯫ ꯃꯣꯏꯔꯥꯡ ꯈꯨꯜꯂꯛ ꯂꯩꯔꯛ ꯂꯧꯕꯨꯛ ꯂꯝꯍꯥꯡ ꯇꯧꯗ꯭ꯔꯤ ꯃꯈꯣꯜ ꯑꯗꯨꯅ ꯁꯟꯇꯣꯛꯂꯤꯕ ꯃꯐꯝ ꯑꯗꯨꯗ ꯂꯩꯔꯤꯕ ꯂꯩꯌꯥꯝ ꯑꯗꯨ ꯇꯧꯗ꯭ꯔꯤ ꯃꯈꯣꯜ ꯑꯗꯨ ꯇꯥꯕꯗꯒꯤ ꯃꯊꯨꯡ ꯃꯔꯥꯡ ꯍꯧꯕꯁꯨ ꯑꯁꯨꯝ ꯍꯦꯟꯖꯤꯜꯂꯛꯏ꯫ ꯇꯥꯔꯤꯕ ꯃꯈꯣꯜ ꯑꯗꯨꯗ ꯇꯧꯗ꯭ꯔꯤ ꯑꯗꯨꯒꯤ ꯁꯨꯃꯠꯂꯥꯡ ꯑꯗꯨ ꯂꯩꯌꯥꯝ ꯄꯨꯝꯕ ꯑꯗꯨ ꯂꯥꯡꯇꯛꯅꯔꯤ꯫ ꯇꯥꯔꯛꯂꯤꯕ ꯃꯈꯣꯜ ꯑꯗꯨꯗ ꯀꯔꯣꯝꯗꯒꯤꯅꯣ ꯍꯥꯏꯗꯨꯅ ꯀꯣꯏꯊꯤ ꯊꯤꯕ ꯍꯧꯔꯛꯏ꯫ ꯑꯍꯤꯡ ꯑꯗꯨ ꯊꯥ ꯁꯤꯊꯔꯛꯄ ꯃꯇꯝꯒ ꯑꯣꯏꯕꯒ ꯂꯩꯔꯛ ꯈꯨꯜꯂꯛꯇ ꯂꯩꯕ ꯂꯥꯏ ꯑꯐꯕꯁꯨ ꯐꯠꯇꯕꯁꯨ ꯑꯃꯠꯇ ꯑꯣꯏꯈ꯭ꯔꯦ꯫ ꯂꯥꯏ ꯐꯠꯇꯕ ꯑꯅꯤꯈꯛ ꯃꯤ ꯃꯀꯣꯛ ꯑꯃ ꯄꯥꯏꯗꯨꯅ ꯑꯃꯅ ꯑꯃꯨꯛ ꯍꯨꯟ ꯑꯃꯅ ꯑꯃꯨꯛ ꯑꯣꯛ ꯁꯥꯟꯅꯔꯒ ꯂꯩꯕ ꯑꯗꯨ ꯐꯥꯎꯕ ꯑꯗꯨꯝꯅ ꯂꯝꯄꯥꯛꯀꯤ ꯀꯥꯆꯤꯟ ꯑꯃꯗ ꯁꯥꯟꯅꯔꯝꯕ ꯑꯗꯨ ꯆꯞ ꯂꯦꯞꯈ꯭ꯔꯦ꯫ ꯑꯗꯨꯒ ꯇꯥꯔꯤꯕ ꯇꯧꯗ꯭ꯔꯤꯒꯤ ꯃꯈꯣꯜ ꯑꯗꯨꯗ ꯑꯃꯨꯛ ꯆꯪꯁꯤꯜꯂꯛꯏ꯫ ꯑꯀꯤꯕꯒꯤ ꯃꯁꯛ ꯑꯣꯏꯔꯤꯕ ꯂꯥꯏꯁꯤꯡ ꯑꯗꯨ ꯅꯪꯍꯧꯔꯣꯏ ꯃꯇꯥꯒꯨꯝ ꯋꯥꯏꯈꯨꯒꯨꯝꯅ ꯖꯔ ꯖꯔ ꯃꯈꯣꯡ ꯑꯅꯤ ꯃꯈꯨꯠ ꯑꯅꯤ ꯑꯗꯨꯅ ꯑꯣꯟꯅ ꯊꯣꯏꯅ ꯌꯥꯡꯗꯧ ꯂꯝꯕꯤ ꯑꯗꯨꯗ ꯆꯠꯈꯠꯂꯛꯏ꯫ ꯅꯨꯡꯁꯤꯔꯕ ꯇꯧꯗ꯭ꯔꯤ ꯑꯗꯨꯒꯤ ꯃꯈꯣꯜꯅ ꯑꯍꯤꯡꯒꯤ ꯃꯦꯡꯂꯕ ꯈꯣꯟꯖꯦꯜ ꯑꯗꯨꯗ ꯂꯩꯌꯥꯝꯁꯤꯡ ꯑꯗꯨ ꯑꯀꯣꯏꯕꯗ ꯃꯥꯏꯀꯩ ꯁꯟꯗꯣꯛꯇꯨꯅ ꯇꯧꯗ꯭ꯔꯤ ꯑꯗꯨ ꯀꯔꯣꯝꯗꯒꯤꯅꯣ ꯍꯥꯏꯗꯨꯅ ꯈꯣꯡꯂꯛꯂꯤꯕꯅꯣ ꯍꯥꯏꯗꯨꯅ ꯊꯤꯕ ꯍꯧꯔꯛꯏ꯫ ꯇꯧꯗ꯭ꯔꯤ ꯑꯗꯨꯁꯨ ꯈꯣꯡꯕ ꯂꯦꯞꯂꯝꯗꯦ꯫ ꯑꯍꯤꯡ ꯑꯗꯨꯗ
ꯇꯧꯗ꯭ꯔꯤ ꯑꯗꯨꯅ ꯑꯗꯨꯝꯅ ꯂꯦꯞꯇꯅ ꯈꯣꯡꯂꯛꯄ ꯑꯗꯨꯗꯗꯤ ꯁꯅꯔꯦꯝꯕꯤ ꯍꯣꯏꯒꯤ ꯌꯨꯝ ꯑꯗꯨꯒꯤ ꯑꯀꯣꯏꯕꯗ ꯂꯩꯕ ꯂꯥꯏ ꯃꯌꯥꯝ ꯑꯗꯨꯁꯨ ꯃꯊꯨꯡ ꯃꯔꯥꯡ ꯍꯧꯔꯤ꯫ ꯊꯥ ꯁꯤꯔꯛꯄ ꯑꯍꯤꯡꯒꯤ ꯃꯝꯂꯕ ꯎꯔꯤ ꯋꯥꯎꯔꯤꯕ ꯎꯅ ꯋꯥꯅ ꯀꯦꯟꯕ ꯃꯇꯝꯁꯤꯗ ꯏꯪꯈꯣꯜ ꯑꯗꯨꯗ ꯂꯩꯕ ꯂꯥꯏꯅꯤꯡꯊꯧ ꯂꯥꯏꯔꯦꯝꯕꯤꯁꯤꯡ ꯑꯗꯨꯁꯨ ꯖꯒꯣꯏ ꯁꯥꯕ ꯍꯧꯔꯤ꯫ ꯂꯥꯏ ꯃꯌꯥꯝꯁꯤꯡ ꯑꯗꯨ ꯄꯨꯡꯂꯥꯡ ꯍꯦꯛ ꯂꯥꯡꯏ, ꯃꯊꯨꯡ ꯃꯔꯥꯡ ꯑꯃ ꯍꯧꯔꯤ꯫ ꯉꯥꯏꯍꯥꯛꯀꯤ ꯃꯅꯨꯡꯗ ꯑꯔꯥꯞꯄ ꯑꯅꯛꯄ ꯍꯥꯏꯕ ꯂꯩꯇꯅ ꯁꯅꯔꯦꯝꯕꯤꯒꯤ ꯇꯧꯗ꯭ꯔꯤ ꯃꯈꯣꯜ ꯑꯗꯨ ꯇꯥꯕꯗ ꯂꯥꯏ ꯃꯈꯩ ꯐꯤꯉꯧ ꯐꯥꯎꯕꯒꯨꯝ ꯑꯍꯤꯡ ꯑꯗꯨꯗ ꯂꯥꯏ ꯃꯌꯥꯝ ꯑꯗꯨ ꯏꯀꯣꯏ ꯀꯣꯏꯅ ꯂꯩꯔꯤ꯫ ꯂꯥꯏ ꯃꯌꯥꯝ ꯑꯗꯨ ꯑꯃꯝꯕ ꯃꯔꯛ ꯑꯗꯨꯗ ꯃꯈꯩ ꯐꯪꯅ ꯅꯨꯡꯉꯥꯏꯔꯤ꯫ ꯁꯅꯔꯦꯝꯕꯤꯅ ꯍꯤꯞꯂꯤꯕ ꯌꯦꯅꯈꯥ ꯃꯄꯥ ꯑꯗꯨꯗ ꯂꯥꯏꯁꯤꯡ ꯑꯗꯨ ꯁꯨꯝꯍꯠꯂꯥꯡ ꯑꯗꯨꯗ ꯊꯨꯗꯨꯅ ꯂꯥꯏ ꯃꯌꯥꯝ ꯑꯗꯨ ꯃꯅꯥꯀꯣꯡ ꯊꯥꯡꯒꯠꯇꯨꯅ ꯇꯧꯗ꯭ꯔꯤ ꯑꯗꯨꯅ ꯈꯣꯡꯂꯤꯕ ꯑꯗꯨ ꯇꯥꯗꯨꯅ ꯂꯩꯔꯤ꯫ ꯃꯇꯝꯁꯨ ꯑꯁꯨꯝ ꯊꯦꯡꯖꯤꯜꯂꯛꯄꯅ ꯇꯧꯗ꯭ꯔꯤ ꯈꯣꯡꯕꯒꯤ ꯅꯨꯡꯉꯥꯏꯕꯗ ꯃꯥꯗꯤ ꯇꯨꯝꯒꯅꯤ ꯍꯥꯏꯕ ꯀꯥꯎꯊꯣꯛꯂꯨꯔꯦ꯫ ꯁꯅꯔꯦꯝꯕꯤ ꯈꯪꯅꯤꯡ ꯅꯤꯡꯁꯤꯡꯉꯛꯏ ꯄꯨꯡꯖꯥ ꯑꯁꯦ ꯌꯧꯔꯝꯂꯦ ꯍꯥꯏꯕꯁꯤ꯫ ꯁꯅꯔꯦꯝꯕꯤ ꯇꯧꯗ꯭ꯔꯤ ꯑꯗꯨ ꯈꯣꯡꯕ ꯇꯣꯛꯂꯦ꯫ ꯍꯌꯦꯡ ꯑꯃꯨꯛ ꯈꯣꯡꯂꯒꯦ ꯑꯁꯤ ꯍꯥꯏꯗꯨꯅ ꯆꯞ ꯌꯨꯡꯅ ꯂꯦꯞꯂꯤ꯫ ꯇꯧꯗ꯭ꯔꯤ ꯑꯗꯨ ꯑꯃꯨꯛ ꯐꯤ ꯑꯃꯟꯕ ꯑꯗꯨꯗ ꯐꯖꯅ ꯌꯣꯝꯁꯤꯟꯈ꯭ꯔꯦ, ꯑꯗꯨꯒ ꯃꯐꯝ ꯆꯥꯅ ꯊꯝꯈ꯭ꯔꯦ꯫ ꯑꯗꯨꯅ ꯇꯧꯗ꯭ꯔꯤ ꯑꯗꯨ ꯈꯣꯡꯕ ꯑꯗꯨ ꯂꯦꯞꯈꯤꯕꯗꯒꯤ ꯂꯥꯏ ꯃꯌꯥꯝ ꯑꯗꯨꯒꯤ ꯃꯔꯛꯇ ꯂꯥꯏ ꯈꯔ ꯑꯃꯗꯤ ꯃꯊ꯭ꯋꯥꯏ ꯅꯨꯡꯉꯥꯏꯇꯅ ꯃꯥꯒꯤ ꯃꯐꯝꯗ ꯍꯟꯅꯈ꯭ꯔꯤ, ꯑꯗꯨꯒ ꯑꯅꯝ ꯀꯟꯕ ꯂꯥꯏ ꯈꯔ ꯑꯃꯗꯤ ꯑꯗꯨꯃꯛ ꯃꯤꯒꯤ ꯌꯦꯅꯈꯥ ꯑꯗꯨꯗ ꯑꯗꯨꯃꯛ ꯂꯦꯡꯗꯅ ꯂꯩꯍꯧꯔꯤ꯫ ꯁꯅꯔꯦꯝꯕꯤꯁꯨ ꯋꯥꯔꯗꯨꯅ ꯐꯝ ꯊꯥꯗꯨꯅ ꯇꯨꯝꯅꯕ ꯇꯧꯔꯝꯃꯤ꯫ ꯃꯥꯒꯤ ꯂꯥꯇꯦꯟꯒꯤ ꯗꯣꯁꯤ ꯑꯗꯨꯁꯨ ꯄꯤꯛꯅ ꯂꯩꯊꯔꯝꯃꯤ꯫ ꯁꯅꯔꯦꯝꯕꯤ ꯇꯨꯝꯊꯔꯛꯏ, ꯑꯗꯨꯕꯨ ꯂꯥꯏ ꯈꯔ ꯑꯃꯗꯤ ꯇꯧꯗ꯭ꯔꯤꯒꯤ ꯃꯈꯣꯜ ꯑꯗꯨꯅ ꯄꯨꯝꯁꯨꯝ ꯁꯨꯝꯍꯠꯈ꯭ꯔꯦ꯫ ꯃꯐꯝ ꯑꯗꯨꯗꯒꯤ ꯍꯜꯂꯨ ꯍꯥꯏꯕ ꯌꯥꯗ꯭ꯔꯤ꯫ ꯁꯅꯔꯦꯝꯕꯤ ꯍꯣꯏꯒꯤ ꯂꯩꯔꯤꯕ ꯏꯪꯈꯣꯜ ꯑꯗꯨ ꯌꯥꯝꯅ ꯆꯥꯎꯏ꯫ ꯆꯥꯎꯈ꯭ꯔꯕ ꯏꯪꯈꯣꯜ ꯑꯗꯨ ꯀꯨꯟꯊꯣꯡ ꯑꯃꯠꯇ ꯐꯥꯎꯕ ꯄꯥꯟꯗꯦ, ꯁꯝꯕꯜ ꯑꯃꯠꯇ ꯐꯥꯎꯕ ꯍꯦꯛ ꯈꯥꯗꯦ꯫ ꯃꯗꯧꯅ ꯂꯩꯔꯤꯉꯩꯗꯒꯤ ꯈꯥꯗꯦ, ꯑꯀꯣꯏꯕ ꯑꯗꯨ ꯏꯍꯥꯡ ꯍꯥꯡꯅ ꯊꯝꯃꯤ꯫ ꯆꯥꯎꯈ꯭ꯔꯕ ꯏꯪꯈꯣꯜ ꯑꯗꯨꯒꯤꯁꯨ ꯃꯊꯛꯇ ꯃꯅꯤꯡꯗ ꯋꯥꯄꯜ ꯈꯔ ꯑꯃꯗꯤ ꯍꯧꯔꯤ, ꯏꯁꯣꯡ ꯁꯣꯡꯏ꯫ ꯃꯃꯥꯡ ꯊꯪꯕ ꯏꯪꯈꯣꯜꯒꯤ ꯁꯔꯨꯛ ꯑꯗꯨꯅ ꯁꯝꯕꯜꯂꯩ ꯈꯔ ꯑꯃꯗꯤ ꯑꯗꯨꯃꯛ ꯍꯧꯔꯤ꯫ ꯁꯅꯔꯦꯝꯕꯤꯒꯤ ꯇꯧꯗ꯭ꯔꯤꯒꯤ ꯃꯈꯣꯜꯁꯤꯡ ꯑꯗꯨꯅ ꯂꯩꯀꯨꯠ ꯂꯩꯔꯥꯏꯗ ꯂꯩꯕ ꯂꯥꯏ ꯑꯌꯥꯝꯕ ꯂꯣꯏꯅꯃꯛ ꯏꯊꯛ ꯏꯄꯣꯝ ꯍꯧꯔꯤ꯫ ꯇꯧꯗ꯭ꯔꯤ ꯃꯈꯣꯜ ꯑꯗꯨꯅ ꯑꯗꯨꯝꯅ ꯈꯣꯡꯂꯝꯂꯒ ꯂꯦꯞꯈꯤꯕ ꯑꯗꯨꯗꯒꯤꯗꯤ ꯋꯥꯈꯜ ꯅꯨꯡꯉꯥꯏꯇꯕ, ꯅꯨꯡꯁꯨꯛ ꯅꯨꯡꯁꯥꯅꯕ ꯂꯥꯏ ꯐꯥꯎꯕ ꯌꯥꯎꯔꯤ꯫ ꯁꯅꯔꯦꯝꯕꯤ ꯋꯥꯈꯜ ꯅꯨꯡꯉꯥꯏꯅ ꯇꯧꯗ꯭ꯔꯤ ꯈꯣꯡꯕ ꯐꯪꯕꯒꯤ ꯅꯨꯡꯉꯥꯏꯕꯗ ꯅꯤꯡꯉꯥꯏꯗꯅ ꯇꯨꯝꯊꯈ꯭ꯔꯤ꯫ ꯁꯅꯔꯦꯝꯕꯤ ꯍꯣꯏꯒꯤ ꯌꯦꯅꯈꯥꯗ ꯂꯩꯕ ꯌꯦꯅꯈꯥ ꯄꯧꯗꯥꯕꯤ ꯍꯥꯏꯕ ꯂꯥꯏ ꯑꯗꯨ ꯁꯅꯔꯦꯝꯕꯤ ꯍꯣꯏꯒꯤ ꯑꯀꯣꯏꯕꯗ ꯆꯥꯛꯇꯥꯔꯤꯕ ꯂꯥꯏꯁꯤꯡ ꯑꯗꯨ ꯆꯠꯈ꯭ꯔꯣ, ꯃꯇꯝ ꯂꯣꯏꯔꯤ ꯑꯁꯤ ꯍꯥꯏꯕꯒꯤ ꯃꯇꯥꯒꯨꯝ ꯀꯣꯏꯇꯥꯟ ꯇꯥꯜꯂꯝꯃꯤ꯫ ꯂꯥꯏꯁꯤꯡ ꯑꯗꯨꯁꯨ ꯆꯠꯈ꯭ꯔꯤ, ꯑꯗꯨꯕꯨ ꯂꯥꯏꯁꯤꯡ ꯑꯗꯨꯅ ꯁꯅꯔꯦꯝꯕꯤꯒꯤ ꯌꯨꯝ ꯑꯗꯨꯃꯗꯤ ꯈꯪꯖꯤꯟꯍꯧꯔꯤ, ꯃꯗꯨꯗꯤ ꯌꯨꯝ ꯑꯁꯤꯗ ꯇꯧꯗ꯭ꯔꯤ ꯂꯩ, ꯑꯗꯨꯒꯤꯁꯨ ꯃꯊꯛꯇ ꯇꯧꯗ꯭ꯔꯤ ꯑꯁꯤꯕꯨ ꯄꯥꯝꯖꯅ ꯈꯣꯡꯕ ꯇꯥꯏꯕꯪ ꯃꯤ ꯑꯃꯗꯤ ꯂꯩꯔꯤ꯫ ꯁꯅꯔꯦꯝꯕꯤ ꯅꯤꯡꯉꯥꯏꯗꯅ ꯇꯨꯝꯊꯔꯤ꯫ ꯅꯣꯡ ꯉꯥꯟꯒꯗꯕꯁꯨ ꯄꯨꯡꯖꯥ ꯈꯔ ꯋꯥꯠꯂꯤꯉꯩꯗ ꯃꯍꯥꯛꯀꯤ ꯐꯃꯨꯡꯒ ꯄꯥꯟꯅꯅ ꯂꯩꯔꯤꯕ ꯊꯣꯡꯅꯥꯎ ꯑꯗꯨꯗ ꯀꯅꯥꯒꯨꯝꯕ ꯑꯃꯅ ꯀꯣꯛ ꯀꯣꯛ ꯊꯤꯜꯂꯛꯂꯝꯃꯤ꯫ ꯊꯤꯜꯂꯤꯕ ꯑꯗꯨꯁꯨ ꯌꯥꯝꯅ ꯊꯤꯟꯕꯗꯤ ꯅꯠꯇꯦ, ꯌꯥꯝꯅ ꯇꯞꯅ ꯊꯤꯟꯕꯅꯤ꯫ ꯁꯅꯔꯦꯝꯕꯤ ꯇꯨꯝꯂꯝꯕꯗꯒꯤ ꯃꯤꯀꯞ ꯈꯪꯊꯣꯛ ꯊꯣꯛꯂꯛꯏ꯫ ꯃꯤꯀꯞ ꯍꯦꯛ ꯊꯣꯛꯂꯛꯄꯒ ꯊꯣꯡꯅꯥꯎ ꯊꯤꯜꯂꯝꯕ ꯑꯗꯨ ꯆꯞ ꯂꯦꯞꯈ꯭ꯔꯦ꯫ ꯁꯅꯔꯦꯝꯕꯤ ꯅꯤꯡꯉꯥꯏꯗꯅ ꯑꯃꯨꯛ ꯇꯨꯝꯊꯔꯛꯏ꯫ ꯃꯍꯥꯛꯀꯤ ꯋꯥꯈꯜꯗ ꯃꯍꯥꯛꯀꯤ ꯃꯪꯅꯤ ꯑꯁꯤ ꯍꯥꯏꯗꯨꯅ ꯂꯩꯔꯝꯃꯤ, ꯅꯆꯨꯡꯂꯝꯗꯦ꯫ ꯃꯊꯪꯒꯤ ꯅꯨꯃꯤꯠꯅꯤ, ꯅꯣꯡ ꯉꯥꯜꯂꯛꯂꯦ꯫ ꯁꯅꯔꯦꯝꯕꯤ ꯑꯌꯨꯛ ꯉꯟꯅ ꯍꯧꯒꯠꯇꯨꯅ ꯁꯨꯃꯥꯡ ꯊꯤꯂꯣꯡꯁꯤꯡ ꯑꯗꯨ ꯋꯥꯏ ꯇꯩꯔꯤ꯫ ꯁꯅꯔꯦꯝꯕꯤꯒꯤ ꯃꯃꯥꯁꯨ ꯏꯃꯨꯡꯗ ꯀꯨꯞꯅꯣꯝ ꯂꯣꯏꯁꯤꯜꯂꯤ꯫ ꯃꯅꯥꯎꯅꯨꯄꯥ ꯃꯣꯔꯥꯝꯕꯗꯤ ꯃꯥꯒꯤ ꯀꯥꯗ ꯐꯝꯗꯨꯅ ꯂꯥꯏꯔꯤꯛ ꯄꯥꯔꯤ꯫ ꯑꯌꯨꯛ ꯉꯟꯇꯥ ꯑꯗꯨꯗ ꯍꯣꯕꯦ ꯍꯣꯕꯦ ꯁꯅꯔꯦꯝꯕꯤꯒꯤ ꯃꯄꯥ ꯋꯥꯉꯝꯕ ꯏꯔꯨ ꯃꯥꯏꯊꯖꯕ ꯂꯣꯏꯗꯨꯅ ꯐꯤꯔꯣꯜ ꯁꯦꯠꯆꯤꯜꯂꯒ ꯁꯨꯒꯨꯅꯨ ꯆꯠꯇꯕ ꯌꯥꯗꯦ ꯍꯥꯏꯗꯨꯅ ꯄꯥꯛꯄꯤꯗ ꯍꯥꯏꯔꯝꯃꯤ꯫ ꯁꯨꯒꯨꯅꯨꯗꯒꯤ ꯃꯍꯥꯛꯀ ꯂꯨꯅ ꯇꯤꯟꯅꯖꯕ ꯃꯃꯥꯟꯅꯕ ꯕꯁꯟꯇꯥꯒ ꯁꯨꯒꯨꯅꯨꯗꯒꯤ ꯆꯥꯛꯄꯤ ꯀꯔꯣꯡꯗ ꯊꯕꯛ ꯑꯔꯨꯕ ꯑꯃꯒꯤ ꯆꯠꯇꯕ ꯌꯥꯗ꯭ꯔꯦ ꯍꯥꯏꯗꯨꯅ ꯍꯥꯏꯔꯛꯂꯝꯃꯤ꯫ ꯏꯃꯨꯡ ꯃꯅꯨꯡꯒꯤ ꯉꯥꯔꯤ ꯊꯨꯝꯆꯦꯠ ꯑꯋꯥꯠ ꯑꯄꯥ ꯂꯩꯇ ꯂꯥꯏꯔꯕ ꯃꯦꯅꯕ ꯁꯦꯟ ꯈꯔ ꯑꯃꯗꯤ ꯁꯤꯟꯅꯔꯝꯃꯤ꯫ ꯆꯥꯛꯄꯤ ꯀꯔꯣꯡꯗ ꯅꯣꯡ ꯅꯤꯅꯤ ꯑꯃꯗꯤ ꯂꯩꯔꯒ ꯑꯃꯨꯛ ꯇꯣꯡꯖꯩ ꯃꯔꯤꯜꯗ ꯀꯁꯥꯔ ꯌꯧꯅꯕ ꯆꯠꯀꯅꯤ ꯍꯥꯏꯔꯝꯃꯤ꯫ ꯁꯅꯔꯦꯝꯕꯤꯒꯤ ꯃꯄꯥ ꯂꯂꯣꯟ ꯏꯇꯤꯛ ꯇꯧꯕ ꯃꯤꯅꯤ꯫ ꯃꯇꯝ ꯃꯇꯝꯒꯤ ꯑꯣꯏꯕ ꯄꯣꯠꯊꯣꯛ ꯁꯦꯟꯃꯤꯠꯂꯣꯟꯗ ꯀꯥꯟꯅꯒꯗꯕ ꯄꯣꯠꯆꯩꯁꯤꯡ ꯑꯗꯨ
ꯇꯣꯡꯖꯩ ꯃꯔꯤꯜ ꯍꯥꯏꯔꯒ ꯕꯤꯁꯦꯟꯄꯨꯔ ꯀꯩꯊꯦꯜꯗꯒꯤ ꯅꯣꯡꯆꯨꯞ ꯄꯥꯡꯅ ꯇꯥꯈꯤꯕ ꯆꯤꯡ ꯂꯝꯕꯤ ꯍꯧꯖꯤꯛꯅ ꯑꯣꯜ ꯀꯁꯥꯔ ꯔꯣꯗ ꯍꯥꯏꯅꯔꯤꯕ ꯂꯝꯕꯤ ꯑꯁꯤꯗꯅꯤ꯫ ꯋꯥꯉꯝꯕ ꯏꯃꯨꯡ ꯃꯅꯨꯡꯒꯤ ꯑꯋꯥꯠ ꯑꯄꯥ ꯃꯦꯟꯅꯕ ꯁꯦꯟ ꯈꯔ ꯑꯃ ꯁꯤꯟꯅꯔꯝꯂꯒ ꯌꯨꯝꯂꯥꯏ ꯈꯣꯏꯔꯝꯂꯝꯂꯒ ꯁꯨꯒꯨꯅꯨ ꯆꯠꯅꯕꯒꯤꯗꯃꯛ ꯈꯣꯡꯁꯥꯟꯈ꯭ꯔꯦ꯫ ꯁꯅꯔꯦꯝꯕꯤ ꯑꯃꯗꯤ ꯃꯣꯔꯥꯝꯕ ꯃꯄꯥꯅ ꯆꯠꯈꯤꯕ ꯃꯥꯏꯀꯩ ꯑꯗꯨ ꯌꯦꯡꯗꯨꯅ ꯂꯩꯍꯧꯏ ꯃꯤꯠ ꯀꯨꯞꯇꯕ ꯃꯈꯩ꯫ ꯍꯧꯖꯤꯛꯇꯤ ꯌꯨꯝꯗ ꯂꯩꯍꯧꯔꯤꯕ ꯍꯥꯏꯕꯕꯨ ꯁꯅꯔꯦꯝꯕꯤꯒꯤ ꯃꯃꯥ ꯄꯥꯛꯄꯤ ꯑꯃꯗꯤ ꯃꯧꯄꯥ ꯅꯨꯄꯥ ꯃꯣꯔꯥꯝꯕ ꯃꯈꯣꯏ ꯑꯍꯨꯝ ꯈꯛꯇ ꯉꯥꯏꯔꯤ꯫ ꯃꯄꯨꯔꯣꯏꯕ ꯍꯦꯛ ꯆꯠꯈꯤꯕꯒ ꯅꯨꯃꯤꯠ ꯑꯗꯨꯒꯤ ꯅꯨꯡꯊꯤꯜ ꯑꯗꯨꯃꯛꯇꯗ ꯄꯥꯛꯄꯤꯒ ꯍꯦꯛ ꯄꯣꯛꯃꯤꯟꯅꯕꯤ ꯂꯩꯀꯥꯏ ꯑꯗꯨꯗ ꯌꯨꯝ ꯄꯥꯜꯂꯛꯄꯤ ꯀꯦꯊꯕꯤ ꯃꯆꯥ ꯎꯅꯔꯤ꯫ ꯑꯗꯨꯕꯨ ꯂꯥꯏꯕꯛ ꯊꯤꯕꯗꯤ ꯆꯥꯕꯣꯛꯄꯤ ꯑꯗꯨꯅ ꯃꯅꯤꯡ ꯀꯨꯝꯂꯤꯉꯩꯗ ꯃꯥꯕꯨ ꯌꯦꯡꯁꯤꯟꯕꯤꯅꯕ ꯀꯅꯥꯃꯠꯇ ꯂꯩꯔꯝꯗ꯭ꯔꯤ꯫ ꯃꯀꯨ ꯃꯅꯦꯝ ꯑꯃꯗꯤ ꯅꯨꯄꯥ ꯑꯗꯨꯒꯤ ꯃꯔꯤ ꯃꯇꯥ ꯂꯩꯀꯥꯏ ꯑꯗꯨꯗ ꯀꯅꯥꯃꯠꯇ ꯂꯩꯇꯦ꯫ ꯑꯗꯨꯒꯤꯁꯨ ꯃꯊꯛꯇ ꯄꯥꯛꯄꯤꯒꯤ ꯃꯃꯥꯁꯨ ꯂꯩꯈꯤꯗꯕ ꯀꯨꯏꯔꯦ꯫ ꯑꯗꯨꯅ ꯈꯨꯗꯤꯡꯃꯛ ꯑꯁꯤꯒꯤ ꯗꯥꯏꯇ ꯑꯁꯤ ꯆꯥꯕꯣꯛꯄꯤ ꯑꯗꯨꯒꯤ ꯁꯦꯕꯥ ꯑꯗꯨ ꯄꯥꯛꯄꯤꯗ ꯇꯥꯔꯤ꯫ ꯑꯃꯔꯣꯝꯗ ꯄꯥꯛꯄꯤꯗꯤ ꯃꯆꯥ ꯑꯅꯤꯃꯛ ꯆꯥꯎꯔꯤ ꯌꯦꯠꯄꯤꯅꯕ ꯃꯉꯣꯟꯗ ꯂꯩꯇ꯭ꯔꯤ꯫ ꯃꯔꯝ ꯑꯁꯤꯅ ꯄꯥꯛꯄꯤ ꯑꯗꯨ ꯃꯇꯝ ꯈꯔ ꯃꯗꯣꯝꯆꯥꯒꯤ ꯁꯦꯕꯥ ꯑꯗꯨ ꯇꯧꯖꯔꯨꯔꯁꯅꯨ ꯍꯥꯏꯗꯨꯅ ꯂꯩꯀꯥꯏ ꯑꯗꯨꯗꯒ ꯑꯣꯏꯔꯤ ꯄꯪꯂꯥꯞꯁꯨ ꯂꯥꯞꯅꯗꯦ꯫ ꯁꯅꯔꯦꯝꯕꯤꯅ ꯃꯃꯥ ꯑꯗꯨ ꯂꯩꯖꯔꯨꯔꯁꯅꯨ ꯍꯥꯏꯗꯨꯅ ꯃꯣꯔꯥꯝꯕꯒ ꯃꯈꯣꯏ ꯑꯅꯤꯅ ꯌꯥꯔꯦ꯫ ꯄꯥꯛꯄꯤꯅ ꯃꯆꯥ ꯑꯅꯤꯕꯨ ꯌꯦꯡꯉꯒ ꯍꯥꯏꯔꯛꯏ, ꯅꯗꯣꯝꯆꯥꯁꯦ ꯃꯤꯔꯣꯜꯁꯨ ꯂꯩꯖꯗꯦ, ꯑꯗꯨꯅ ꯏꯃꯥ ꯃꯇꯝ ꯈꯔ ꯑꯃꯗꯤ ꯑꯍꯤꯡ ꯂꯦꯛꯂꯒꯦ ꯅꯗꯣꯝꯆꯥꯒꯤ ꯅꯥꯛꯇ꯫ ꯅꯗꯣꯝꯆꯥꯁꯨ ꯃꯅꯤꯡ ꯀꯨꯝꯂꯤꯕꯅꯤꯅ ꯏꯃꯥꯒꯤ ꯏꯕꯦꯝꯃ ꯅꯆꯤꯟ ꯅꯨꯄꯥ ꯑꯃꯒ ꯑꯃꯒ ꯃꯇꯦꯡ ꯄꯥꯡꯅꯗꯨꯅ ꯌꯨꯝ ꯑꯁꯦ ꯁꯦꯟꯅꯗꯨꯅ ꯂꯩꯃꯤꯟꯅꯧꯀꯣ꯫ ꯏꯃꯥꯁꯨ ꯑꯌꯨꯛ ꯅꯨꯡꯊꯤꯜ ꯃꯔꯛ ꯃꯔꯛꯇ ꯁꯪꯕꯗ ꯏꯃꯥꯁꯨ ꯂꯥꯛꯈꯤ꯫ ꯅꯈꯣꯏꯒꯤ ꯀꯀꯥꯒꯤ ꯃꯈꯨꯔꯥꯁꯤꯡ ꯊꯣꯛꯄ ꯑꯃ ꯑꯔꯥꯞꯄ ꯑꯃꯗ ꯂꯩꯕ ꯃꯥꯜꯂꯤ ꯋꯥꯉꯨꯗꯒꯤ꯫ ꯃꯈꯣꯏꯒꯤ ꯅꯨꯄꯤ ꯑꯅꯤ ꯑꯃꯁꯨ ꯃꯊꯪꯒꯤ ꯆꯌꯣꯜꯗꯒꯤ ꯊꯨꯡꯂꯔꯅꯤ꯫ ꯆꯌꯣꯜ ꯑꯗꯨ ꯐꯥꯎꯕꯗꯤ ꯏꯃꯥꯅꯦ ꯂꯩꯕ ꯇꯥꯔꯤ꯫ ꯁꯅꯔꯦꯝꯕꯤꯅ ꯍꯣꯏꯗ ꯏꯃꯥ, ꯏꯗꯣꯝꯆꯥꯁꯨ ꯃꯤꯔꯣꯟꯒ ꯂꯩꯖꯗꯕꯅꯤ꯫ ꯅꯨꯃꯤꯠ 9ꯅꯤꯗ ꯉꯥꯏꯔꯤ꯫ ꯆꯌꯣꯜ ꯑꯃ ꯍꯥꯏꯕꯕꯨ ꯌꯥꯝꯅ ꯁꯥꯡꯕꯁꯨ ꯅꯠꯇꯦ꯫ ꯑꯗꯨꯒꯤꯁꯨ ꯃꯊꯛꯇ ꯂꯩꯀꯥꯏ ꯑꯁꯤꯃꯛꯇꯕꯨ ꯄꯥꯛꯄꯤꯅ ꯉꯥꯔꯤ ꯉꯥꯇꯥꯏ ꯉꯥꯁꯦꯠ ꯊꯨꯝꯆꯦꯠ ꯂꯣꯏꯅ ꯊꯝꯂꯝꯂꯕꯅꯤ꯫ ꯁꯦ ꯁꯦꯟ ꯑꯁꯤꯅ ꯀꯩꯀꯩ ꯑꯋꯥꯠ ꯑꯄꯥꯅꯣ ꯃꯦꯟꯅꯔꯣ꯫ ꯏꯃꯥꯒꯤ ꯏꯕꯦꯝꯃ ꯁꯅꯔꯦꯝꯕꯤ, ꯏꯃꯥ ꯆꯠꯂꯒꯦꯀꯣ꯫ ꯁꯅꯔꯦꯝꯕꯤꯅ ꯑꯗꯣ ꯏꯃꯥ, ꯉꯁꯤꯗꯤ ꯄꯥꯕꯁꯨ ꯁꯨꯒꯨꯅꯨ ꯆꯠꯈꯤꯕꯗ ꯉꯥꯏꯔꯤ꯫ ꯏꯃꯥꯅ ꯑꯃꯨꯛ ꯏꯗꯣꯝꯆꯥ ꯍꯣꯏꯗ ꯆꯠꯂꯕꯗꯤ ꯁꯝꯖꯤ ꯈꯥꯏꯅꯕ ꯑꯣꯏꯅ ꯊꯣꯛꯂꯣꯏꯗ꯭ꯔꯥ ꯏꯃꯥ? ꯄꯥꯛꯄꯤꯅ ꯁꯝꯖꯤ ꯈꯥꯏꯅꯕ ꯊꯣꯛꯂꯣꯏꯗ, ꯅꯄꯥꯗꯤ ꯂꯪꯐꯩ ꯆꯠꯆꯈꯤꯕꯅꯤ꯫ ꯏꯃꯥꯅ ꯆꯠꯊꯣꯛꯂꯤꯕ ꯑꯁꯤꯗꯤ ꯂꯪꯐꯩ ꯆꯠꯄꯁꯨ ꯅꯠꯇꯦ, ꯂꯩꯀꯥꯏ ꯑꯁꯤꯃꯛꯇꯗꯅꯤ, ꯑꯗꯨꯁꯨ ꯅꯗꯣꯝꯆꯥ ꯍꯣꯏꯗꯅꯤ꯫ ꯄꯥꯛꯄꯤꯅ ꯇꯧꯔꯤꯕ ꯑꯗꯨ ꯁꯅꯔꯦꯝꯕꯤꯗꯤ ꯀꯌꯥ ꯌꯥꯅꯤꯡꯗꯕꯅꯤ꯫ ꯍꯥꯟꯅꯗꯒꯤꯁꯨ ꯍꯧꯅ ꯄꯥꯛꯄꯤ ꯑꯅꯝꯕ ꯃꯇꯝꯗ ꯇꯤꯟꯈꯦꯠ ꯂꯥꯏꯈꯦꯠꯄꯤ, ꯂꯥꯏ ꯇꯤꯟ ꯃꯋꯥ ꯂꯧꯗꯦ ꯑꯁꯤꯅꯤ꯫ ꯑꯗꯨꯕꯨ ꯑꯉꯛꯄ ꯑꯃꯅ ꯂꯧꯔꯨꯅꯨ ꯍꯥꯏꯕꯁꯨ ꯁꯨꯡꯂꯧ ꯂꯧꯗꯕꯗꯤ ꯅꯠꯇꯦ, ꯑꯗꯨꯃꯛ ꯂꯧꯏ꯫ ꯃꯀꯨꯕꯣꯛ ꯆꯥꯎꯔꯦ ꯂꯩꯔꯤꯉꯩꯗꯒꯤꯁꯨ ꯍꯧꯅ ꯑꯋꯣꯟ ꯆꯥꯕꯤ, ꯅꯨꯃꯤꯠꯅ ꯊꯣꯛꯄ ꯃꯥꯏꯀꯩꯗ ꯑꯣꯜꯂꯒ ꯁꯥꯠꯄꯤ ꯅꯨꯃꯤꯠ ꯂꯩꯅꯤ꯫ ꯄꯥꯛꯄꯤ ꯃꯅꯥꯎꯅꯨꯄꯤꯒꯤꯗ ꯆꯠꯅꯕ ꯊꯧꯔꯥꯡ ꯂꯣꯏꯁꯤꯜꯂꯤ꯫ ꯑꯗꯨꯒ ꯃꯆꯥ ꯑꯅꯤꯕꯨ ꯃꯅꯝ ꯅꯝꯂꯝꯂꯒ ꯄꯥꯛꯄꯤ ꯇꯍꯥ ꯃꯅꯥꯎꯅꯨꯄꯤ ꯍꯣꯏꯗ ꯆꯠꯈ꯭ꯔꯦ꯫ ꯅꯨꯃꯤꯠ ꯑꯗꯨꯒꯤ ꯑꯌꯨꯛ ꯑꯗꯨ ꯃꯆꯤꯟ ꯃꯧꯄꯥ 2 ꯈꯛꯇꯅꯤ꯫ ꯆꯔꯥ ꯆꯥꯕ ꯂꯣꯏꯔꯦ꯫ ꯌꯨꯝꯒꯤ ꯀꯨꯞꯅꯣꯝ ꯈꯔ ꯑꯃꯗꯤ ꯁꯨꯔꯦ꯫ ꯑꯗꯨꯛ ꯍꯛꯅ ꯊꯕꯛꯁꯨ ꯌꯥꯝꯅ ꯆꯤꯟꯕ ꯏꯃꯨꯡꯗꯤ ꯅꯠꯇꯦ꯫ ꯁꯅꯔꯦꯝꯕꯤꯅ ꯃꯄꯥ ꯃꯣꯔꯥꯝꯕꯗ ꯌꯦꯡꯂꯒ ꯍꯥꯏꯔꯛꯏ, ꯏꯕꯨꯡꯉꯣ ꯃꯣꯔꯥꯝꯕ, ꯇꯥꯔꯤꯕ꯭ꯔꯥ? ꯃꯣꯔꯥꯝꯕ ꯃꯍꯥꯛꯀꯤ ꯀꯥꯗꯒꯤ ꯊꯣꯛꯂꯛꯏ꯫ ꯏꯆꯦ, ꯀꯔꯤ ꯍꯥꯏꯒꯦ? ꯁꯅꯔꯦꯝꯕꯤꯅ ꯍꯣꯔꯦꯟ ꯅꯨꯃꯤꯗꯥꯡ ꯆꯥꯛ ꯊꯣꯡꯅꯕ ꯁꯤꯡ ꯂꯩꯇꯦ, ꯁꯨꯃꯥꯡ ꯃꯇꯣꯟꯗ ꯂꯩꯔꯤꯕ ꯎ ꯑꯀꯪꯕꯁꯦ ꯑꯃꯨꯛꯇ ꯈꯥꯏꯌꯨ꯫ ꯃꯣꯔꯥꯝꯕꯅ ꯍꯣꯏ ꯏꯆꯦ ꯈꯥꯏꯒꯦ, ꯑꯁꯤꯗꯤ ꯍꯩꯅꯧꯗꯨ ꯅꯠꯇ꯭ꯔꯣ? ꯁꯅꯔꯦꯝꯕꯤꯅ ꯃꯥꯅꯤ, ꯄꯥꯕꯅ ꯊꯥ 2ꯃꯨꯛꯀꯤ ꯃꯃꯥꯡꯗ ꯌꯥꯟꯈꯤꯕ ꯍꯩꯅꯧ ꯑꯗꯨꯅꯤ, ꯀꯪꯉꯝꯃꯅꯤꯗ ꯅꯍꯥꯟꯅ, ꯑꯗꯨꯒ ꯃꯗꯨ ꯈꯥꯏꯔꯒ ꯁꯤꯡ ꯑꯣꯏꯅꯔꯁꯦꯕ꯫ ꯃꯣꯔꯥꯝꯕꯁꯨ ꯃꯆꯦꯅ ꯑꯗꯨꯝꯅ ꯍꯥꯏꯕ ꯑꯗꯨꯗ ꯍꯣꯏ ꯍꯥꯏꯗꯨꯅ ꯌꯥꯔꯦ꯫ ꯁꯤꯡꯖꯪ ꯂꯧꯊꯣꯛꯂꯒ ꯁꯨꯃꯥꯡ ꯃꯇꯣꯟꯗ ꯂꯩꯔꯤꯕ ꯍꯩꯅꯧ ꯑꯀꯪꯕ ꯑꯗꯨ ꯈꯥꯏꯕ ꯍꯧꯔꯦ꯫ ꯃꯣꯔꯥꯝꯕꯅ ꯁꯤꯡ ꯈꯥꯏꯔꯤꯕ ꯁꯅꯔꯦꯝꯕꯤꯅ ꯃꯧꯄꯥ ꯃꯣꯔꯥꯝꯕꯗ ꯌꯦꯡꯂꯒ ꯍꯥꯏꯔꯛꯏ, ꯏꯆꯦꯒꯤ ꯏꯕꯨꯡꯉꯣ ꯃꯣꯔꯥꯝꯕ, ꯅꯆꯦꯁꯦ ꯉꯁꯤꯗꯤ ꯂꯣꯛꯇꯥꯛ ꯀꯨꯝꯃꯨꯒꯦ, ꯍꯩꯀ꯭ꯔꯛ ꯌꯦꯜꯂꯤ ꯍꯦꯛꯂꯨꯒꯦ꯫ ꯉꯁꯤꯗꯤ ꯏꯆꯦꯁꯦ ꯃꯣꯔꯣꯛ ꯑꯁꯥꯕ ꯌꯥꯝꯅ ꯈꯪꯆꯥ ꯆꯥꯅꯤꯡꯉꯛꯏ꯫ ꯀꯨꯏꯔꯣꯏ, ꯏꯆꯦꯅ ꯋꯥꯏꯁꯤꯠ ꯂꯝꯁꯦꯡ ꯂꯣꯏꯔꯝꯂꯕꯅꯤ꯫ ꯑꯗꯣ ꯅꯪꯅ ꯈꯥꯏꯔꯤꯕ ꯁꯤꯡꯁꯤꯡ ꯑꯗꯣ ꯆꯥꯛꯈꯨꯝꯗ ꯄꯨꯁꯤꯜꯂꯝꯂꯒ ꯊꯝꯂꯝꯃꯣ꯫ ꯏꯆꯦ ꯀꯨꯏꯔꯛꯂꯣꯏ꯫ ꯀꯣꯔꯧ ꯃꯔꯥꯟ ꯋꯥꯏꯗ꯭ꯔꯤꯉꯩꯗ, ꯌꯣꯏ ꯃꯌꯥꯏ ꯆꯤꯡꯌꯥ ꯊꯦꯡꯗ꯭ꯔꯤꯉꯩꯗ
ichi halaknaba tauge singju mayan khara amasu thiraki kharai thunga lalamganu ko koro mamdringaida nakhong nakhut adu singtokna hamlaga nangi ka aduda pothajaramu sanarembina adumna haiba aduda maupa nupa adusu hoi haiduna yari sanarembisu makutta polang macha ama paiduna loktak maikai pangai makoina leiriba yum aduga loktak adugadi yamna naknei koro mamdringaida haiduna sanarembi taha loktak mapal yongna ba haiduna lai loiroi lakpana loktak khongban yori yangkoi turel gi maril adusu laptakna ori moirang turel gi maril ani adusu ningol amagi pukningda kayada yamchem lebak phariba turel ani se loktak imagi matam bakta tiliba loktak ki nungsiraba saktam adu hek uba makteda leikidraba mahaki matau chaurel adu khangning ningsingai laptakna tariba phumdi singda sariba yumdong pok macha sing adu uba makteda masa adu tu sungi madawna lairamba yumdom pok adubu kadomdanu haidnasu koyeng yengi koro mamlak kadori mamdringaida haikak yeli adu he auragi haiduna mapukningda khalai kege loktak wangkhurin sarangna pumai toriba numidang oiram daigi nongpok thangba atiyada thokpa nongsabi amadi ngangleina laisingi machuna loktak laisi ipakta tabadi ipak iyai pumba sanagi machuna phudoi ngai hakti madawbu ningsinglambadu kawi higa ipak aduda koro mamdringaida mayum maikai pangnaba kulang isei saktuna hanarakpa kaya amasu yauri sanarembisu loktak mapal aduda haikrak yeli adu hekpukum tharai laija ipak iyai thakta hauriba haikrak yeli adu hekpa haurakle koro masu nemlakle malem laina mamsilakle singu matik helaba khuyum mangal nairaba kige chawhange maning moirang sengange makha tamliba singu thangjin koire lai paloi taba laining thau magi masaikol loktak maki khongbanda nauribi nuja oibina haikrak yeli hekpadi sangkhona su phajarami numit taramdaigi khuman matam oirakle kwakta gi nuksit nami ba liri humai makutta pairiba polang macha aduda haikrak yeli adu heklaga hapsilingaida aduna mahakna thawai sangni heklingaida mahakna lairiba loktak khongbal adu numitka tasilakpaga mamsilai amam angan ani sinaramdaigi langgol langdaini haikrak yeli hekliba mapa adu maktada haikrak yeli marakta asumna khut aduna lamduna heklingaida jiri nanba pairubada sitlawna nathokiba kucha adudagi amuksu mon lauba sangboisu tawba ama sanarembi amamba marak aduda tap launa pairuri sanarembi haikrak yeli hekliba adu ngehakti khanjanai kaino haujikidubo mon sulawi asilem leinga oibasatla ngamudongna su tawi ngaprum oibasatla khangdreda oiningba amadi oijarasanu adubu natai sadiba haikrak yeli marak asidabo sanarembi adu tu khyau chungba horai wari asiki ahanba saru matang sida loijari wari asi pathok saba matamda soi khilan ki bayawrabasu mayam nangak phikani adum oinamak wari asiki makha kari karam torokiba sanarembi na pata thengnakiba adu karino amadi matau karamna mayumda halakiba haibadu mathangi numitta mayam punna ngai minarasi